ꯍꯧꯈꯤꯕ ꯇꯥꯡ 4ꯗ ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯂꯩꯊꯥꯎꯗ ꯂꯩꯈꯤꯗ꯭ꯔꯕ ꯃꯩꯇꯩ ꯅꯍꯥ 13ꯒꯤ ꯃꯉꯥꯅꯤ ꯂꯩꯍꯨꯟ ꯃꯤꯑꯣꯏ ꯂꯤꯁꯤꯡ ꯀꯌꯥꯅ ꯁꯔꯨꯛ ꯌꯥꯗꯨꯅ ꯑꯟꯗ꯭ꯔꯣꯒꯤ ꯇꯣꯔꯣꯡꯊꯦꯜꯗ ꯍꯧꯅꯕꯤ ꯃꯇꯨꯡ ꯏꯟꯅ ꯄꯥꯡꯊꯣꯛꯈ꯭ꯔꯦ꯫ ꯑꯊꯧꯕ 13 ꯅꯤꯡꯁꯤꯡ ꯀꯃꯤꯇꯤꯅ ꯁꯤꯟꯗꯨꯅ ꯄꯥꯡꯊꯣꯛꯈꯤꯕ ꯊꯧꯔꯝ ꯑꯗꯨ ꯇꯣꯉꯥꯟ ꯇꯣꯉꯥꯟꯕ ꯀꯥꯡꯂꯨꯞꯀꯤ ꯃꯤꯑꯣꯏ ꯀꯌꯥ ꯑꯃꯁꯨ ꯁꯔꯨꯛ ꯌꯥꯈꯤ꯫ ꯊꯧꯔꯝ ꯑꯗꯨ ꯊꯧꯕꯥꯜ ꯈꯦꯇ꯭ꯔꯤ ꯂꯩꯀꯥꯏꯗ ꯂꯩꯕ ꯍꯥꯎꯇꯥꯕꯤ ꯂꯝꯄꯥꯛꯇꯒꯤ ꯂꯩꯈꯤꯗ꯭ꯔꯕ ꯃꯤꯑꯣꯏ 13ꯒꯤ ꯏꯃꯨꯡ ꯃꯅꯨꯡꯒꯤ ꯃꯤꯑꯣꯏꯁꯤꯡꯅ ꯄꯦꯅꯥ ꯑꯃꯗꯤ ꯂꯥꯡꯗ꯭ꯔꯦꯡꯅ ꯊꯧꯒꯜ ꯇꯧꯔꯒ ꯑꯟꯗ꯭ꯔꯣ ꯇꯔꯣꯡꯊꯦꯜ ꯇꯝꯅ ꯂꯥꯛꯈꯤ꯫ ꯃꯈꯣꯏꯁꯤꯡ ꯑꯗꯨꯅ ꯇꯣꯔꯣꯡꯊꯦꯜ ꯍꯦꯛ ꯌꯧꯔꯛꯄꯒ ꯂꯥꯏꯁꯣꯟ ꯇꯤꯟꯁꯣꯟꯒꯤ ꯊꯧꯔꯝꯁꯤꯡ ꯃꯊꯪ ꯃꯅꯥꯎ ꯅꯥꯏꯅ ꯄꯥꯡꯊꯣꯛꯄ ꯍꯧꯈꯤ꯫ ꯂꯩꯈꯤꯗ꯭ꯔꯕ ꯑꯊꯧꯕ 13 ꯑꯗꯨꯒꯤ ꯏꯃꯨꯡ ꯃꯅꯨꯡꯒꯤ ꯃꯤꯑꯣꯏꯁꯤꯡ ꯌꯥꯎꯅ ꯂꯥꯏꯁꯣꯟ ꯇꯤꯟꯁꯣꯟꯒꯤ ꯊꯧꯔꯝ ꯑꯗꯨ ꯄꯨꯟꯅ ꯄꯥꯡꯊꯣꯛꯂꯕ ꯃꯇꯨꯡ, ꯑꯊꯧꯕ 13 ꯑꯗꯨ ꯂꯩꯔꯣꯟ ꯆꯟꯈꯤꯕ ꯃꯐꯝꯗ ꯃꯤꯌꯥꯝꯅ ꯍꯩꯀꯠ ꯂꯩꯀꯠ ꯇꯝꯈꯤ꯫ ꯃꯐꯝ ꯑꯗꯨꯗ ꯊꯥꯡ ꯇꯥꯒꯤ ꯑꯣꯏꯕ ꯁꯦꯂꯨꯠꯁꯨ ꯄꯤꯈꯤ꯫ ꯂꯣꯏꯅꯅ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, ꯑꯔꯥꯝꯕꯥꯏ ꯇꯦꯡꯒꯣꯜ ꯑꯃꯗꯤ ꯂꯪꯁꯥꯏ ꯊꯧꯅꯥꯅꯆꯤꯡꯕ ꯇꯣꯉꯥꯟ ꯇꯣꯉꯥꯟꯕ ꯂꯨꯞ ꯀꯌꯥꯅꯁꯨ ꯂꯩꯈꯤꯗ꯭ꯔꯕ ꯑꯊꯧꯕ 13ꯒꯤ ꯃꯐꯝꯗ ꯑꯔꯣꯏꯕ ꯑꯣꯏꯅ ꯏꯀꯥꯏ ꯈꯨꯝꯅꯕ ꯎꯠꯈꯤ꯫ ꯊꯧꯔꯝꯒꯤ ꯃꯈꯥ ꯇꯥꯔꯛꯄꯗ ꯑꯣꯜ ꯃꯅꯤꯄꯨꯔ ꯃꯇꯝ ꯏꯁꯩ ꯀꯥꯡꯂꯨꯞ ꯑꯃꯤꯛꯀꯤ ꯁꯩꯁꯛꯄ ꯑꯃꯁꯨꯡ ꯁꯩꯁꯛꯄꯤ ꯀꯌꯥꯅ ꯑꯊꯧꯕ 13ꯗ ꯏꯀꯥꯏ ꯈꯨꯝꯅꯕ ꯎꯠꯇꯨꯅ ꯂꯩꯕꯥꯛ ꯅꯤꯡꯕ ꯏꯁꯩ ꯀꯌꯥ ꯈꯨꯗꯣꯜ ꯇꯝꯈꯤ꯫ ꯊꯧꯔꯝ ꯑꯗꯨꯒꯤ ꯃꯇꯥꯡꯗ ꯂꯩꯈꯤꯗ꯭ꯔꯕ ꯑꯊꯧꯕ 13 ꯅꯤꯡꯁꯤꯡ ꯊꯧꯔꯝ ꯀꯃꯤꯇꯤꯒꯤ ꯃꯦꯝꯕꯔꯁꯨ ꯑꯣꯏꯔꯤꯕ ꯂꯩꯈꯤꯗ꯭ꯔꯕ ꯃꯌꯦꯡꯕꯝ ꯔꯣꯁꯟꯒꯤ ꯑꯄꯣꯛꯄ ꯑꯦꯝ ꯊꯣꯏꯕꯅ ꯄꯥꯎꯃꯤꯁꯤꯡꯗ ꯍꯥꯏ, ꯃꯍꯥꯛꯀꯤ ꯃꯆꯥꯅꯨꯄꯥ ꯑꯁꯤ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯦ꯫ ꯃꯍꯥꯛꯀꯤ ꯃꯆꯥꯅꯨꯄꯥꯅ ꯄꯥꯝꯖꯔꯝꯕ ꯂꯝꯕꯤ ꯑꯗꯨꯗ ꯃꯅꯤꯡ ꯇꯝꯅ ꯆꯠꯈ꯭ꯔꯦ꯫ ꯃꯗꯨꯒꯤꯗꯃꯛ ꯑꯄꯣꯛꯄ ꯑꯃ ꯑꯣꯏꯅ ꯆꯥꯎꯊꯣꯛꯄ ꯐꯥꯎꯏ꯫ ꯑꯗꯨꯃꯛꯄꯨ ꯊꯃꯣꯏꯗꯗꯤ ꯄꯦꯟꯗꯕ ꯀꯌꯥ ꯑꯃ ꯐꯨꯝꯗꯨꯅ ꯂꯩꯍꯧꯔꯤ꯫ ꯃꯔꯝꯗꯤ ꯉꯁꯤ ꯅꯧꯔꯤꯕ ꯅꯍꯥ ꯀꯌꯥꯅ ꯃꯈꯨꯠꯇ ꯈꯨꯠꯂꯥꯏ ꯄꯥꯏꯅꯤꯡꯕꯒꯤ ꯑꯆꯧꯕ ꯏꯊꯤꯜ ꯑꯃ ꯐꯥꯎꯔꯛꯂꯤꯕ ꯑꯁꯤ ꯂꯝꯗꯝ ꯑꯁꯤꯒꯤ ꯃꯄꯤ ꯃꯄꯥ ꯑꯣꯏꯕꯁꯤꯡꯅ ꯃꯇꯝ ꯆꯥꯅ ꯊꯕꯛ ꯂꯧꯈꯠꯈꯤꯗꯕ ꯑꯗꯨꯗꯒꯤ ꯊꯣꯔꯛꯄꯅꯤ ꯍꯥꯏꯅ ꯂꯧꯏ꯫ ꯀꯔꯤꯒꯨꯝꯕ ꯄꯥꯜꯂꯤꯕ ꯂꯩꯉꯥꯛ ꯑꯁꯤꯅ ꯃꯇꯝ ꯆꯥꯅ ꯊꯕꯛ ꯂꯧꯈꯠꯂꯝꯂꯕꯗꯤ ꯉꯁꯤ ꯊꯣꯛꯂꯤꯕ ꯃꯤꯁꯤ ꯃꯤꯅꯥ ꯀꯌꯥ ꯑꯁꯤ ꯊꯣꯛꯂꯝꯗꯕꯁꯨ ꯌꯥꯏ ꯍꯥꯏꯅ ꯊꯣꯏꯕꯅ ꯃꯈꯥ ꯇꯥꯅ ꯄꯦꯟꯗꯕ ꯋꯥꯐꯝ ꯀꯌꯥ ꯐꯣꯡꯗꯣꯔꯛꯈꯤ꯫ ꯉꯁꯤ ꯅꯧꯔꯤꯕ ꯑꯉꯥꯡꯁꯤꯡꯁꯤꯅ ꯊꯣꯛꯂꯛꯇꯅ ꯃꯈꯨꯠꯇ ꯈꯨꯠꯂꯥꯏ ꯄꯥꯏꯅꯤꯡꯕꯒꯤ ꯋꯥꯈꯜ ꯀꯅꯥꯅ ꯊꯣꯛꯍꯜꯂꯤ? ꯂꯩꯔꯤꯕ ꯁꯔꯀꯥꯔꯁꯤꯅ ꯊꯣꯛꯍꯟꯕꯅꯤ꯫ ꯃꯈꯣꯏꯅ ꯋꯥꯈꯜ ꯇꯥꯗꯕꯗꯒꯤ ꯐꯝ ꯀꯣꯟꯗꯅ ꯂꯩꯗꯧ ꯁꯔꯨꯛꯄꯨꯗꯤ ꯑꯁꯤ ꯊꯣꯛꯄꯤꯔꯛꯑꯣ꯫ ꯃꯥꯒꯤ ꯃꯆꯥ ꯃꯁꯨꯅ ꯀꯅꯥꯅ ꯉꯁꯤꯒꯤ ꯂꯩꯕꯥꯛꯀꯤꯗꯃꯛ ꯊꯋꯥꯏ ꯀꯠꯈꯤꯕ ꯀꯅꯥ ꯌꯥꯎꯒꯦ? ꯀꯅꯥꯝꯇ ꯌꯥꯎꯗꯦ꯫ ꯑꯗꯨꯕꯨ ꯏꯅꯥꯛ ꯈꯨꯟꯕ ꯃꯆꯥꯁꯤꯡ ꯑꯣꯏꯔꯕꯁꯨ ꯉꯁꯤ ꯂꯩꯕꯥꯛꯀꯤꯗꯃꯛ ꯀꯔꯤ ꯀꯠꯊꯣꯛꯄ ꯉꯝꯃꯤ? ꯉꯝꯗꯦ꯫ ꯑꯗꯨ ꯂꯥꯏꯔꯕ ꯃꯆꯥ ꯉꯥꯛꯇꯅꯤ ꯍꯧꯖꯤꯛ ꯑꯊꯣꯛꯄ 13ꯁꯦ꯫ ꯑꯩꯁꯨ ꯃꯄꯥ ꯑꯃ ꯑꯣꯏꯅ ꯏꯆꯥꯒꯤꯗꯃꯛꯇ ꯆꯥꯎꯊꯣꯛꯆꯩ, ꯂꯩꯕꯥꯛꯀꯤꯗꯃꯛ꯫ ꯑꯗꯨꯅ ꯉꯁꯤ ꯇꯤꯟꯕꯤꯔꯤꯕ ꯃꯌꯥꯝꯅꯁꯨ ꯑꯩ ꯏꯆꯥꯒꯤ ꯑꯥꯠꯃꯥ ꯁꯥꯟꯇꯤꯒꯤꯁꯤꯗ ꯂꯥꯛꯄ ꯃꯇꯝꯗ ꯑꯩꯅ ꯊꯃꯣꯏꯗ ꯀꯞꯄꯤ, ꯄꯦꯟꯗꯕ ꯀꯌꯥꯁꯨ ꯑꯩ ꯍꯪꯉꯤ꯫ ꯑꯗꯨꯕꯨ ꯑꯩ ꯏꯆꯥꯁꯦ ꯁꯤꯔꯝꯃꯣꯏꯗꯧ ꯀꯔꯝꯅ? ꯁꯔꯀꯥꯔꯁꯤꯅ ꯉꯁꯤ ꯃꯅꯤꯡ ꯃꯈꯥ ꯇꯧꯅ ꯂꯩꯈꯤꯕꯒꯤꯗꯒꯤꯅꯤ ꯑꯩ ꯏꯆꯥꯅ ꯉꯁꯤ ꯃꯥꯒꯤ ꯑꯄꯥꯝꯕꯗ ꯆꯠꯈ꯭ꯔꯤꯁꯦ꯫ ꯑꯗꯨꯕꯨ ꯄꯦꯟꯗꯦ꯫